ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯂꯝꯗꯝ ꯑꯁꯤꯒꯤ ꯂꯣ ꯑꯦꯟ ꯑꯣꯔꯗꯔ ꯉꯥꯛꯄꯗ ꯄꯨꯂꯤꯁ ꯀꯣꯟꯁꯇꯦꯕꯜ ꯑꯃꯗꯒꯤ ꯇꯥꯗꯅ VDFꯁꯤꯡꯅ ꯑꯆꯧꯕ ꯊꯧꯗꯥꯡ ꯂꯧꯔꯤ ꯍꯥꯏꯅ ꯁꯤꯕꯀꯥꯟꯇꯅ ꯐꯣꯡꯗꯣꯛꯈ꯭ꯔꯦ꯫ CRPFꯀꯤ 87ꯔꯛ ꯁꯨꯕ ꯔꯥꯏꯖꯤꯡ ꯗꯦꯒ ꯃꯔꯤ ꯂꯩꯅꯅ ꯉꯔꯥꯡ ꯔꯤꯖꯦꯟꯠ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯇ ꯕ꯭ꯂꯗ ꯗꯣꯅꯦꯁꯟ ꯀꯦꯝꯞ ꯑꯃ ꯄꯥꯡꯊꯣꯛꯈ꯭ꯔꯦ꯫ ꯁꯦꯀ꯭ꯌꯨꯔꯤꯇꯤ ꯐꯣꯔꯁꯅ ꯆꯠꯂꯤꯕ ꯊꯥ ꯑꯁꯤꯒꯤ 4 ꯑꯃꯗꯤ 5ꯗ ꯑꯥꯏꯟꯅ ꯊꯤꯡꯈ꯭ꯔꯕ ꯇꯣꯉꯥꯟ ꯇꯣꯉꯥꯟꯕ ꯂꯂꯣꯟ ꯏꯇꯤꯛꯀꯤ ꯀꯦꯗꯔꯁꯤꯡ ꯐꯥꯒꯠꯈ꯭ꯔꯦ꯫ ꯑꯃꯗꯤ ꯀꯨꯝꯁꯤ ꯆꯍꯤꯒꯤꯁꯨ ꯌꯥꯎꯁꯪ ꯑꯍꯧꯕ ꯅꯨꯃꯤꯠꯇꯒꯤ ꯁ꯭ꯄꯣꯔꯠ ꯀꯌꯥ ꯄꯥꯡꯊꯣꯛꯄ, ꯂꯝꯕꯤꯗ ꯊꯧꯔꯤ ꯊꯠꯄ, ꯑꯕꯦꯔ ꯇꯩꯅꯕꯒꯤ ꯆꯥꯡ ꯌꯥꯝꯅ ꯋꯥꯡꯈꯠꯂꯛꯂꯦ꯫ ꯃꯃꯤ ꯇꯤꯚꯤꯅ ꯁꯟꯗꯣꯛꯆꯕ ꯃꯅꯤꯄꯨꯔꯤ ꯄꯥꯎꯕꯨ ꯃꯤꯠꯌꯦꯡ ꯇꯥꯕꯤꯔꯝꯂꯤꯕ ꯀꯪꯂꯩꯆꯥꯁꯤꯡꯕꯨ ꯁꯃꯤꯅꯥꯅ ꯇꯔꯥꯝꯅ ꯑꯣꯛꯆꯔꯤ꯫ ꯃꯄꯨꯡ ꯑꯣꯏꯕ ꯄꯥꯎꯁꯤꯡ ꯃꯌꯥꯝ ꯄꯨꯟꯅ ꯑꯃꯨꯛ ꯃꯤꯠꯌꯦꯡ ꯇꯥꯃꯤꯟꯅꯁꯤ꯫ ꯂꯝꯗꯝ ꯑꯁꯤꯒꯤ ꯂꯣ ꯑꯦꯟ ꯑꯣꯔꯗꯔ ꯉꯥꯛꯄꯗ ꯄꯨꯂꯤꯁ ꯀꯣꯟꯁꯇꯦꯕꯜ ꯑꯃꯗꯒꯤ ꯇꯥꯗꯅ VDFꯁꯤꯡꯅ ꯑꯆꯧꯕ ꯊꯧꯗꯥꯡ ꯂꯧꯔꯤ ꯍꯥꯏꯅ ꯏꯝꯐꯥꯜ ꯋꯦꯁꯀꯤ ꯁꯨꯄꯔꯤꯟꯇꯦꯟꯗꯦꯟꯠ ꯄꯨꯂꯤꯁ ꯈꯦꯇ꯭ꯔꯤꯃꯌꯨꯝ ꯁꯤꯕꯀꯥꯟꯇꯅ ꯐꯣꯡꯗꯣꯛꯈ꯭ꯔꯦ꯫ Imphal West District VDF Employee Welfare Associationꯅ ꯁꯤꯟꯗꯨꯅ ꯉꯔꯥꯡ ꯀꯛꯋꯥ ꯄꯨꯈ꯭ꯔꯤ ꯑꯆꯧꯕ ꯃꯄꯥꯜꯒꯤ ꯀꯝꯃ꯭ꯌꯨꯅꯤꯇꯤ ꯍꯣꯜꯗ ꯄꯥꯡꯊꯣꯛꯈꯤꯕ Village Defence Force, VDF, Imphal West Districtꯀꯤ 17ꯔꯛ ꯁꯨꯕ ꯔꯥꯏꯖꯤꯡ ꯗꯦ ꯊꯧꯔꯝ ꯑꯃꯗ ꯋꯥꯐꯝ ꯑꯁꯤ ꯃꯍꯥꯛꯅ ꯃꯈꯥ ꯇꯥꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯂꯝꯗꯝ ꯑꯁꯤꯗ ꯂꯩꯔꯤꯕ VDFꯅ ꯏꯝꯐꯥꯜ ꯃꯅꯨꯡ ꯈꯛꯇ ꯅꯠꯇꯅ ꯆꯤꯡꯒꯤ ꯃꯐꯝꯁꯤꯡꯗꯁꯨ ꯂꯣ ꯑꯦꯟ ꯑꯣꯔꯗꯔ ꯉꯥꯛꯄꯗ ꯑꯆꯧꯕ ꯊꯧꯗꯥꯡ ꯀꯌꯥ ꯂꯧꯗꯨꯅ ꯂꯥꯛꯂꯤ꯫ ꯍꯥꯏꯔꯤꯕ VDFꯁꯤꯡ ꯑꯁꯤ ꯃꯇꯝ ꯑꯃꯗ ꯄꯨꯂꯤꯁ ꯅꯠꯇꯦ ꯍꯥꯏꯗꯨꯅ ꯍꯟꯊꯕ ꯋꯥꯈꯜꯂꯣꯟꯗ ꯈꯟꯅꯔꯝꯗꯕꯁꯨ ꯅꯠꯇꯦ꯫ ꯑꯗꯨꯕꯨ ꯂꯝꯗꯝ ꯑꯁꯤꯒꯤ ꯂꯣ ꯑꯦꯟ ꯑꯣꯔꯗꯔ ꯉꯥꯛꯄꯗ ꯄꯨꯂꯤꯁ ꯀꯣꯟꯁꯇꯦꯕꯜ ꯑꯃꯗꯒꯤ ꯇꯥꯗꯅ VDFꯁꯤꯡꯅ ꯑꯆꯧꯕ ꯊꯧꯗꯥꯡ ꯂꯧꯔꯤꯕꯅꯤ꯫ ꯃꯔꯨꯑꯣꯏꯅ VDFꯁꯤꯡꯅ ꯂꯧꯔꯤꯕ ꯊꯧꯗꯥꯡꯁꯤꯡ ꯑꯗꯨꯕꯨ ꯂꯩꯉꯥꯛꯅ ꯃꯁꯛ ꯈꯪꯕꯤꯗꯨꯅ ꯍꯥꯟꯅ ꯐꯪꯂꯝꯕ ꯇꯣꯂꯣꯞꯇꯒꯤ ꯈꯔ ꯍꯦꯟꯅ ꯍꯥꯞꯆꯤꯜꯂꯛꯄ ꯍꯥꯏꯕꯁꯤ ꯑꯗꯨꯛꯀꯤ ꯃꯇꯤꯛ ꯅꯨꯡꯉꯥꯏꯕ ꯐꯥꯎꯏ꯫ ꯂꯣꯏꯅꯅ ꯌꯨꯅꯤꯐꯣꯔꯝ ꯁꯥꯔꯚꯤꯁ ꯑꯃ ꯑꯣꯏꯅ VDFꯁꯤꯡꯅ ꯏꯁꯥꯒꯤ ꯗ꯭ꯌꯨꯇꯤ ꯃꯁꯛ ꯈꯪꯕ ꯊꯕꯛ ꯇꯧꯕ ꯍꯥꯏꯕꯁꯤꯁꯨ ꯌꯥꯝꯅ ꯃꯊꯧ ꯇꯥꯏ꯫ ꯑꯃꯗꯤ ꯃꯤꯌꯥꯝꯅ VDFꯁꯤꯡꯕꯨ ꯑꯔꯥꯟꯕ ꯃꯤꯠꯌꯦꯡ ꯑꯃꯗꯤ ꯎꯁꯤꯠ ꯊꯑꯣꯏꯗꯅ ꯎꯍꯟꯕꯒꯤ ꯊꯕꯛꯁꯨ ꯀꯩꯗꯧꯅꯨꯡꯗ ꯇꯧꯔꯣꯏꯗꯕꯅꯤ ꯍꯥꯏꯕ ꯋꯥꯐꯝꯁꯤꯡꯁꯨ ꯐꯣꯡꯗꯣꯛꯈꯤ꯫ ꯍꯥꯏꯔꯤꯕ ꯊꯧꯔꯝ ꯑꯗꯨꯗ Imphal West District VDF Employee Welfare Associationꯒꯤ chief ꯑꯦꯗꯚꯥꯏꯖꯔꯁꯨ ꯑꯣꯏꯔꯤꯕ ꯀꯪꯂꯩꯄꯥꯛꯀꯤ ꯃꯩꯔꯥ ꯄꯥꯎꯆꯦꯒꯤ ꯆꯤꯐ ꯏꯗꯤꯇꯔ ꯋꯥꯡꯈꯦꯝꯆꯥ ꯁꯝꯖꯥꯏ ꯑꯃꯗꯤ ꯃꯅꯤꯄꯨꯔ ꯄꯨꯂꯤꯁꯀꯤ ꯃꯁꯛ ꯅꯥꯏꯕ ꯑꯣꯐꯤꯁꯥꯔꯁꯤꯡꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯃꯁꯥ ꯗ꯭ꯌꯨꯇꯤ ꯅꯤꯡꯊꯤꯅ ꯄꯥꯡꯊꯣꯛꯄ VDFꯁꯤꯡꯒꯤ ꯃꯐꯝꯗ ꯁꯥꯔꯇꯤꯐꯤꯀꯦꯠꯁꯤꯡ ꯈꯨꯠꯁꯤꯟꯅꯗꯨꯅ ꯏꯀꯥꯏ ꯈꯨꯝꯅꯕꯁꯨ ꯎꯠꯈꯤ꯫ Central Reserve Police Force, CRPFꯀꯤ 97ꯔꯛꯁꯨꯕ rising ꯗꯦꯒ ꯃꯔꯤ ꯂꯩꯅꯅ ꯉꯔꯥꯡ Regional Institute of Medical Science, RIMS, ꯏꯝꯐꯥꯜꯗ ꯗꯦꯠ 152 ꯕಟಾꯂꯤꯌꯟ CRPFꯅ ꯕ꯭ꯂꯗ ꯗꯣꯅꯦꯁꯟ ꯀꯦꯝꯞ ꯑꯃ ꯄꯥꯡꯊꯣꯛꯇꯨꯅ ꯐꯣꯔꯁ ꯑꯁꯤꯅ ꯅꯦꯁꯟ ꯑꯃꯁꯨꯡ ꯁꯣꯁꯥꯏꯇꯤ ꯑꯁꯤꯗ ꯄꯤꯈꯤꯕ ꯀꯃꯤꯠꯃꯦꯟꯠꯁꯤꯡ ꯃꯌꯦꯛ ꯁꯦꯡꯅ ꯎꯠꯊꯣꯛꯈ꯭ꯔꯦ꯫ ꯄꯥꯡꯊꯣꯛꯈꯤꯕ ꯕ꯭ꯂꯗ ꯗꯣꯅꯦꯁꯟ ꯀꯦꯝꯞ ꯑꯗꯨꯗ CRPFꯀꯤ ꯑꯣꯐꯤꯁꯤꯌꯦꯜ ꯑꯃꯁꯨꯡ ꯄꯔꯁꯣꯅꯦꯜꯁꯤꯡꯅ ꯊꯋꯥꯏ ꯌꯥꯎꯅ ꯁꯔꯨꯛ ꯌꯥꯗꯨꯅ ꯏ ꯗꯥꯟ ꯇꯧꯗꯨꯅ ꯍ꯭ꯌꯨꯃꯦꯅꯤꯇꯦꯔꯤꯌꯟ ꯁꯥꯔꯚꯤꯁꯁꯤꯡ ꯑꯃꯁꯨꯡ ꯔꯦꯁꯄꯣꯟꯁꯤꯕꯤꯂꯤꯇꯤꯁꯤꯡ ꯎꯠꯊꯣꯛꯈꯤ꯫ ꯈꯣꯡꯊꯥꯡ ꯑꯁꯤ CRPF ꯑꯃꯁꯨꯡ RIMSꯀ ꯃꯔꯤ ꯂꯩꯅꯅ ꯑꯣꯊꯣꯔꯤꯇꯤꯁꯤꯡꯅ ꯈꯨꯠꯁꯝꯅꯗꯨꯅ ꯃꯦꯗꯤꯀꯦꯜ ꯀꯥꯡꯂꯣꯟꯒꯤ ꯑꯆꯨꯝꯕ ꯈꯣꯡꯊꯥꯡꯒ ꯂꯣꯏꯅꯅ ꯁꯦꯐꯇꯤ ꯄ꯭ꯔꯣꯇꯣꯀꯣꯜꯒ ꯂꯣꯏꯅꯅ ꯄꯥꯡꯊꯣꯛꯈꯤ꯫ ꯉꯁꯤꯒꯤ ꯕ꯭ꯂꯗ ꯗꯣꯅꯦꯁꯟ ꯀꯦꯝꯞ ꯑꯁꯤꯅ CRPFꯅ ꯂꯝꯗꯝ ꯑꯁꯤꯗ ꯏꯟꯇꯔꯅꯦꯜ ꯁꯦꯀ꯭ꯌꯨꯔꯤꯇꯤ ꯉꯥꯛꯄꯗ ꯅꯠꯇꯅ ꯂꯣꯀꯦꯜ ꯀꯝꯃꯨꯅꯤꯇꯤꯁꯤꯡꯒꯤ ꯋꯦꯜꯐꯤꯌꯔꯁꯤꯡꯗꯁꯨ ꯀꯟꯇ꯭ꯔꯤꯕ꯭ꯌꯨꯁꯟ ꯄꯤꯔꯤ ꯍꯥꯏꯅ ꯇꯥꯛꯂꯤ꯫ ꯕ꯭ꯂꯗ ꯗꯣꯅꯦꯁꯟ ꯍꯥꯏꯕꯁꯤ ꯈ꯭ꯋꯥꯏꯗꯒꯤ ꯄꯨꯛꯆꯦꯜ ꯆꯥꯎꯕ ꯁꯥꯔꯚꯤꯁ ꯃꯈꯜ ꯑꯃꯅꯤ ꯍꯥꯏꯔꯗꯨꯅ ꯃꯁꯤꯒꯤ ꯈꯨꯠꯊꯥꯡꯗ CRPFꯅ ꯃꯈꯥ ꯇꯥꯅ ꯍ꯭ꯌꯨꯃꯦꯅꯤꯇꯦꯔꯤꯌꯟ ꯁꯥꯔꯚꯤꯁꯁꯤꯡꯗ ꯀꯠꯊꯣꯛꯈꯤꯒꯅꯤ ꯍꯥꯏꯕꯗꯨ ꯎꯠꯊꯣꯛꯈꯤ꯫ CRPFꯀꯤ ꯑꯣꯐꯤꯁꯤꯌꯦꯜꯁꯤꯡ ꯑꯃꯁꯨꯡ ꯄꯔꯁꯣꯅꯦꯜꯁꯤꯡꯅ ꯊꯃꯣꯏ ꯁꯦꯡꯅ ꯏ ꯗꯥꯟ ꯇꯧꯈꯤꯕ ꯑꯗꯨꯗ RIMSꯀꯤ ꯃꯦꯗꯤꯀꯦꯜ ꯇꯤꯝꯅ ꯊꯥꯒꯠꯄ ꯐꯣꯡꯗꯣꯛꯈꯤ꯫ ꯇꯧꯔꯛꯈꯤꯕ ꯏ ꯗꯥꯟꯁꯤꯡ ꯑꯁꯤꯅ ꯗꯔꯀꯥꯔ ꯑꯣꯏꯕ ꯑꯅꯥꯕꯁꯤꯡꯗ ꯏꯒꯤ ꯃꯇꯦꯡ ꯄꯥꯡꯕ ꯉꯝꯂꯒꯅꯤ ꯍꯥꯏꯔꯤ꯫ ꯉꯁꯤ ꯄꯥꯡꯊꯣꯛꯂꯤꯕ CRPFꯀꯤ 97ꯔꯛꯁꯨꯕ ꯔꯥꯏꯖꯤꯡ ꯗꯦ ꯑꯁꯤꯗ ꯑꯦꯛꯇꯤꯚꯤꯇꯤꯁꯤꯡ ꯍꯥꯏꯕꯗꯤ ꯐꯣꯔꯁ ꯒ꯭ꯂꯣꯔꯤꯌꯁ ꯍꯤꯁꯇ꯭ꯔꯤ, ꯁꯦꯀ꯭ꯔꯤꯐꯥꯏꯁ ꯑꯃꯁꯨꯡ ꯅꯦꯁꯟ ꯑꯁꯤꯒꯤ ꯀꯠꯊꯣꯛꯇꯨꯅ ꯂꯥꯛꯈꯤꯕꯁꯤꯡꯗ ꯃꯔꯤ ꯂꯩꯅꯕ ꯊꯧꯔꯝꯁꯤꯡ ꯄꯥꯡꯊꯣꯛꯈꯤ꯫ ꯁꯦꯀ꯭ꯌꯨꯔꯤꯇꯤ ꯐꯣꯔꯁꯅ ꯆꯠꯂꯤꯕ ꯊꯥ ꯑꯁꯤꯒꯤ 5ꯗ ꯑꯥꯏꯟꯅ ꯊꯤꯡꯈ꯭ꯔꯕ ꯇꯣꯉꯥꯟ ꯇꯣꯉꯥꯟꯕ ꯂꯥꯜꯍꯧ ꯂꯨꯞꯀꯤ ꯀꯦꯗꯔ ꯑꯅꯤ ꯕꯤꯁꯅꯨꯄꯨꯔ ꯗꯤꯁꯇ꯭ꯔꯤꯛꯀꯤ ꯀꯩꯕꯨꯜ ꯂꯝꯖꯥꯎ PSꯀꯤ ꯃꯅꯨꯡ ꯆꯟꯅ ꯂꯩꯕ ꯏꯊꯤꯡꯈꯣꯂꯥ ꯄ꯭ꯂꯦꯒ꯭ꯔꯥꯎꯟꯗꯒꯤ ꯐꯥꯔꯦ ꯍꯥꯏꯔꯤ꯫ ꯐꯥꯔꯕ ꯀꯦꯗꯔ ꯑꯅꯤ ꯑꯗꯨꯗꯤ ꯈ꯭ꯋꯥꯏꯔꯥꯛꯄꯝ ꯕꯦꯗꯖꯤꯠ ꯁꯤꯡ ꯑꯦꯂꯥꯏꯁ ꯀꯥꯞꯄ, ꯆꯍꯤ 23, ꯏꯝꯐꯥꯜ ꯏꯁꯀꯤ ꯈꯥꯕꯝ ꯍꯩꯕꯣꯡ ꯃꯈꯣꯡꯗꯒꯤꯅꯤ꯫ ꯃꯤꯑꯣꯏ ꯑꯁꯤ ꯄ꯭ꯔꯤꯄꯥꯛꯀꯤ ꯑꯦꯛꯇꯤꯚ ꯀꯦꯗꯔꯅꯤ ꯑꯃꯗꯤ ꯁꯒꯣꯜꯁꯦꯝ ꯏꯕꯣꯆꯧꯕ ꯁꯤꯡ ꯑꯦꯂꯥꯏꯁ ꯇꯣꯝꯕ, ꯆꯍꯤ 22, ꯗꯤꯁꯇ꯭ꯔꯤꯛ ꯑꯁꯤꯃꯛꯀꯤ ꯑꯟꯗ꯭ꯔꯣ ꯆꯤꯡꯗꯣꯡꯗꯒꯤꯅꯤ꯫ ꯃꯍꯥꯛꯅ PLAꯒꯤ ꯀꯦꯗꯔꯅꯤ꯫ ꯏꯊꯤꯡ ꯄ꯭ꯂꯦꯒ꯭ꯔꯥꯎꯟꯒꯤ ꯇꯛꯃꯨ ꯂꯦꯛ ꯁꯥꯏꯠ ꯔꯣꯝꯗꯒꯤ ꯃꯦꯒꯥꯖꯤꯟ ꯌꯥꯎꯕ HK-33 rifle ꯑꯃ, ꯃꯔꯨ 38, IED ꯑꯍꯨꯝ, ꯑꯣꯂꯤꯚ ꯒ꯭ꯔꯤꯟ ꯃꯆꯨꯒꯤ ꯇꯤ-ꯁꯥꯔꯠ ꯑꯃ, ꯀꯦꯃꯣꯐ꯭ꯂꯦꯛꯁ ꯄꯦꯟꯠ ꯑꯃꯗꯤ ꯀꯦꯃꯣꯐ꯭ꯂꯦꯛꯁ ꯇꯤ-ꯁꯥꯔꯠ ꯖꯨꯔꯥ ꯑꯃ ꯐꯥꯒꯠꯂꯦ ꯍꯥꯏꯔꯤ꯫ ꯑꯃꯔꯣꯝꯗ, ꯁꯦꯀ꯭ꯌꯨꯔꯤꯇꯤ ꯐꯣꯔꯁꯅ ꯉꯔꯥꯡ ꯑꯥꯏꯟꯅ ꯊꯤꯡꯈ꯭ꯔꯕ ꯄꯥꯝꯕꯩꯅ ꯂꯨꯆꯤꯡꯕ UNLFꯀꯤ ꯑꯦꯛꯇꯤꯚ ꯀꯦꯗꯔ ꯑꯃ ꯃꯌꯨꯝꯗꯒꯤ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯋꯥꯍꯦꯡꯕꯝ ꯄ꯭ꯔꯦꯝꯀꯨꯃꯥꯔ ꯁꯤꯡ ꯑꯦꯂꯥꯏꯁ ꯗꯦꯝꯕ, ꯆꯍꯤ 37, ꯏꯝꯐꯥꯜ ꯏꯁꯀꯤ ꯈꯨꯔꯥꯏ ꯁꯥꯖꯣ ꯂꯥꯏꯔꯧ ꯄꯨꯈ꯭ꯔꯤ ꯃꯄꯥꯜꯗꯒꯤꯅꯤ꯫ ꯃꯍꯥꯛ ꯃꯈꯥ ꯇꯥꯅ ꯃꯤꯑꯣꯏ ꯑꯃꯁꯨ 9mm ꯄꯤꯁꯇꯣꯜꯒ ꯂꯣꯏꯅꯅ ꯀꯣꯟꯅꯅ ꯃꯌꯨꯝ ꯃꯌꯥꯗꯒꯤ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯁꯦꯟꯖꯝ ꯔꯣꯀꯦꯟ ꯁꯤꯡ ꯑꯦꯂꯥꯏꯁ ꯔꯣꯀꯦꯠ, ꯆꯍꯤ 42, ꯈꯨꯔꯥꯏ ꯆꯥꯏꯊꯕꯤ ꯂꯩꯀꯥꯏ ꯃꯆꯤꯟꯗꯒꯤꯅꯤ꯫ ꯃꯈꯣꯏꯗꯒꯤ ꯃꯈꯥ ꯇꯥꯅ ꯃꯣꯕꯥꯏꯜ ꯐꯣꯟ ꯑꯅꯤ ꯑꯃꯗꯤ ꯑꯥꯙꯥꯔ ꯀꯥꯔꯗ ꯑꯃ ꯐꯥꯒꯠꯈ꯭ꯔꯦ ꯍꯥꯏꯔꯤ꯫ ꯅꯥꯀꯜ ꯑꯃꯔꯣꯝꯗꯁꯨ, ꯁꯦꯀ꯭ꯌꯨꯔꯤꯇꯤ ꯐꯣꯔꯁꯅ ꯆꯠꯂꯤꯕ ꯊꯥ ꯑꯁꯤꯒꯤ 4ꯗ ꯃꯁꯥꯅ ꯃꯁꯥꯕꯨ ꯑꯥꯏꯟꯅ ꯊꯤꯡꯈ꯭ꯔꯕ ꯂꯥꯜꯍꯧꯂꯨꯞ UPPKꯒꯤ ꯀꯦꯞꯇꯦꯟꯅꯤ ꯍꯥꯏꯖꯕ ꯀꯦꯗꯔ ꯑꯃꯁꯨ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯃꯣꯏꯔꯥꯡꯊꯦꯝ ꯔꯥꯖꯥ ꯁꯤꯡ ꯑꯦꯂꯥꯏꯁ ꯃꯥꯏꯕ, ꯆꯍꯤ 41, ꯕꯤꯁꯅꯨꯄꯨꯔ ꯗꯤꯁꯇ꯭ꯔꯤꯛꯀꯤ ꯉꯥꯡꯈ ꯂꯋꯥꯏ ꯑꯋꯥꯡ ꯂꯩꯀꯥꯏꯗꯒꯤꯅꯤ ꯍꯥꯏꯔꯤ꯫ ꯃꯉꯣꯟꯗꯒꯤ ꯃꯣꯕꯥꯏꯜ ꯐꯣꯟ ꯑꯃꯗꯤ ꯑꯥꯙꯥꯔ ꯀꯥꯔꯗ ꯑꯃꯃꯝ ꯐꯥꯒꯠꯈ꯭ꯔꯦ ꯍꯥꯏꯔꯤ꯫ ꯃꯅꯤꯄꯨꯔ ꯄꯨꯂꯤꯁ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯂꯝꯗꯝ ꯑꯁꯤꯒꯤ ꯇꯉꯥꯏ ꯐꯗꯅ ꯅꯣꯡꯃꯗ ꯆꯪꯗꯕ ꯌꯥꯗ꯭ꯔꯕ ꯄꯣꯠꯆꯩ ꯄꯨꯗꯨꯅ ꯂꯥꯛꯄ ꯒꯥꯔꯤ 102 ꯍꯥꯏꯔꯤꯕ ꯂꯝꯕꯤ ꯑꯁꯤꯗ ꯑꯄꯟꯕ ꯌꯥꯎꯗꯅ ꯄꯨꯁꯤꯜꯂꯛꯈ꯭ꯔꯦ꯫ ꯃꯈꯥ ꯇꯥꯅ ꯄꯣꯠꯆꯩ ꯄꯨꯁꯤꯜꯂꯛꯄꯗ ꯈꯨꯗꯣꯡꯊꯤꯕ ꯊꯣꯛꯇꯅꯕꯒꯤꯗꯃꯛ ꯆꯤꯡꯅꯅꯤꯡꯉꯥꯏ ꯑꯣꯏꯕ ꯃꯐꯝꯁꯤꯡꯗ ꯁꯦꯀ꯭ꯌꯨꯔꯤꯇꯤ ꯐꯣꯔꯁꯅ ꯑꯀꯟꯕ ꯆꯦꯛꯁꯤꯟ ꯊꯧꯔꯥꯡꯁꯤꯡ ꯂꯧꯈꯠꯂꯤ꯫ ꯃꯅꯤꯄꯨꯔ ꯗꯤꯁꯇ꯭ꯔꯤꯛ ꯄꯨꯝꯅꯃꯛꯇ ꯄꯥꯝꯗꯕ ꯊꯧꯗꯣꯛ ꯊꯣꯛꯇꯅꯕꯒꯤꯗꯃꯛ ꯆꯤꯡ ꯑꯃꯁꯨꯡ ꯇꯝꯗ ꯄꯨꯟꯅ ꯆꯦꯛ ꯄꯣꯏꯟꯠ 114 ꯍꯥꯡꯗꯣꯛꯇꯨꯅ ꯑꯆꯠ ꯑꯋꯣꯛꯁꯤꯡ ꯆꯦꯛ ꯆꯠꯊꯈꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯃꯌꯥꯝ ꯄꯨꯟꯅ ꯂꯧꯃꯤꯟꯅꯁꯤ꯫ ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎ ꯃꯌꯥꯝ ꯄꯨꯟꯅ ꯑꯃꯨꯛ ꯃꯤꯠꯌꯦꯡ ꯇꯥꯃꯤꯟꯅꯔꯁꯤ꯫ ꯁꯟꯗꯥꯡꯈꯣꯡ ꯁꯣꯁꯤꯌꯦꯜ ꯋꯦꯜꯐꯤꯌꯔ ꯌꯨꯊ ꯀ꯭ꯂꯕꯅ ꯁꯤꯟꯕ 22ꯔꯛ ꯁꯨꯕ ꯑꯦꯅꯨꯋꯦꯜ ꯁ꯭ꯄꯣꯔꯠ ꯃꯤꯠ 2026ꯀꯤ ꯉꯔꯥꯡ ꯃꯔꯤꯅꯤ ꯆꯟꯕ ꯑꯁꯤꯗꯁꯨ ꯃꯍꯩꯔꯣꯏꯁꯤꯡꯒꯤ ꯏꯗꯨꯀꯦꯁꯟ ꯑꯥꯏꯇꯦꯝꯁꯤꯡ, ꯌꯦꯜꯍꯧ ꯃꯁꯥꯟꯅ ꯀꯌꯥ ꯌꯥꯎꯅ ꯇꯣꯉꯥꯟ ꯇꯣꯉꯥꯟꯕ ꯃꯁꯥꯟꯅꯁꯤꯡ ꯀ꯭ꯂꯕ ꯑꯁꯤꯒꯤ ꯒ꯭ꯔꯥꯎꯟꯗ ꯄꯥꯡꯊꯣꯛꯈ꯭ꯔꯦ꯫ ꯄꯥꯡꯊꯣꯛꯂꯤꯕ ꯁ꯭ꯄꯣꯔꯠ ꯃꯤꯠ ꯑꯁꯤꯒꯤ ꯃꯣꯔꯅꯤꯡꯒꯤ ꯁꯦꯁꯟꯗ ꯏꯗꯨꯀꯦꯁꯟ ꯑꯥꯏꯇꯦꯝꯁꯤꯡ ꯑꯣꯏꯅ ꯃꯍꯩꯔꯣꯏꯁꯤꯡꯒꯤ quiz competition, drawing, recitation, spelling competition, mathematics competition ꯄꯥꯡꯊꯣꯛꯈꯤ꯫ ꯂꯣꯏꯅꯅ ꯅꯨꯡꯊꯤꯜꯗꯅ ꯇꯣꯉꯥꯟ ꯇꯣꯉꯥꯟꯕ ꯃꯁꯥꯟꯅꯁꯤꯡ, blind head, tug of war, football, ꯀꯣꯛ ꯐꯥꯏꯇꯤꯡꯅꯆꯤꯡꯕꯁꯤꯡ ꯄꯥꯡꯊꯣꯛꯈꯤ꯫ ꯌꯥꯎꯁꯪ ꯀꯨꯝꯍꯩ ꯀꯨꯝꯁꯤ ꯆꯍꯤꯒꯤ ꯌꯥꯎꯁꯪ ꯑꯁꯤꯗ ꯕꯤꯁꯅꯨꯄꯨꯔ ꯗꯤꯁꯇ꯭ꯔꯤꯛꯀꯤ ꯑꯣꯏꯅ ꯌꯥꯎꯁꯪ ꯑꯍꯧꯕ ꯅꯨꯃꯤꯠꯇꯒꯤ ꯉꯔꯥꯡ ꯐꯥꯎꯕꯗ ꯌꯥꯎꯁꯪ ꯀꯨꯝꯍꯩꯒꯤ ꯁ꯭ꯄꯣꯔꯠ ꯀꯌꯥ ꯄꯥꯡꯊꯣꯛꯄꯅ ꯂꯝꯕꯤꯗ ꯊꯧꯔꯤ ꯊꯠꯄ, ꯁꯦꯜ ꯈꯥꯏꯕ ꯆꯥꯡ ꯅꯦꯝꯈ꯭ꯔꯕꯁꯨ, ꯉꯔꯥꯡ ꯃꯔꯤꯅꯤ ꯆꯟꯕ ꯅꯨꯃꯤꯠꯇ ꯂꯝꯕꯤꯗ ꯅꯨꯄꯤ ꯃꯆꯥ ꯑꯃꯗꯤ ꯂꯩꯁꯥꯕꯤ ꯃꯆꯥꯁꯤꯡꯅ ꯊꯣꯛꯂꯛꯇꯨꯅ ꯂꯝꯕꯤ ꯊꯠꯄ, ꯑꯕꯦꯔ ꯇꯩꯅꯕꯒꯤ ꯆꯥꯡ ꯌꯥꯝꯅ ꯋꯥꯡꯈꯤ꯫ ꯑꯗꯨꯒ ꯇꯣꯉꯥꯟ ꯇꯣꯉꯥꯟꯕ ꯃꯐꯝ ꯀꯌꯥꯗ ꯌꯥꯎꯁꯪ ꯁ꯭ꯄꯣꯔꯠ ꯄꯥꯛ ꯁꯟꯅ ꯄꯥꯡꯊꯣꯛꯅꯈꯤ꯫ ꯊꯧꯔꯤ ꯆꯤꯡꯕꯤ, ꯂꯐꯨ ꯀꯥꯕ, ꯃꯧꯁꯤꯡꯅ ꯉꯥꯅꯨ ꯐꯥꯕ, ꯅꯨꯄꯥꯁꯤꯡꯅ ꯉꯥꯅꯨ ꯐꯥꯕ, ꯈꯨꯠ ꯌꯥꯎꯗꯅ ꯈꯣꯡꯅ ꯈꯣꯡꯒ꯭ꯔꯥꯎ ꯁꯦꯠꯄ, ꯍꯥꯟꯕꯤ ꯇꯥꯟꯅꯕ, ꯏꯟ ꯑꯦꯟ ꯑꯥꯎꯠ, ꯅꯨꯄꯤꯒꯤ ꯐꯨꯠꯕꯣꯜ, ꯆꯐꯨ ꯊꯨꯒꯥꯏꯕꯤ, ꯏꯁꯩ ꯊꯥꯔꯒ ꯖꯒꯣꯏ ꯁꯥꯟꯅꯕ ꯑꯃꯗꯤ ꯂꯦꯞꯄ ꯃꯈꯜ ꯀꯌꯥꯒꯤ ꯅꯨꯄꯤ ꯃꯆꯥ, ꯅꯨꯄꯥ ꯃꯆꯥꯁꯤꯡ ꯑꯃꯗꯤ ꯃꯧꯁꯤꯡꯒꯤ ꯁꯥꯟꯅ ꯈꯣꯠꯅꯕ ꯃꯈꯜ ꯀꯌꯥꯒꯤ ꯆꯥꯡꯗꯝꯅꯕꯁꯤꯡ ꯄꯥꯡꯊꯣꯛꯈꯤ꯫ ꯑꯔꯣꯏꯕꯗ ꯃꯔꯨꯑꯣꯏꯕ ꯄꯥꯎꯁꯤꯡ ꯑꯃꯨꯛꯀ ꯍꯟꯅ ꯄꯤꯖꯔꯤ꯫ ꯂꯝꯗꯝ ꯑꯁꯤꯒꯤ ꯂꯣ ꯑꯦꯟ ꯑꯣꯔꯗꯔ ꯉꯥꯛꯄꯗ ꯄꯨꯂꯤꯁ ꯀꯣꯟꯁꯇꯦꯕꯜ ꯑꯃꯗꯒꯤ ꯇꯥꯗꯅ PDFꯁꯤꯡꯅ ꯑꯆꯧꯕ ꯊꯧꯗꯥꯡ ꯂꯧꯔꯤ ꯍꯥꯏꯅ ꯁꯤꯕꯀꯥꯟꯇꯅ ꯐꯣꯡꯗꯣꯛꯈ꯭ꯔꯦ꯫ CRPFꯀꯤ 87ꯔꯛꯁꯨꯕ ꯔꯥꯏꯖꯤꯡ ꯗꯦꯒ ꯃꯔꯤ ꯂꯩꯅꯅ ꯉꯔꯥꯡ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯇ ꯕ꯭ꯂꯗ ꯗꯣꯅꯦꯁꯟ ꯀꯦꯝꯞ ꯑꯃ ꯄꯥꯡꯊꯣꯛꯈ꯭ꯔꯦ꯫ ꯁꯦꯀ꯭ꯌꯨꯔꯤꯇꯤ ꯐꯣꯔꯁꯅ ꯆꯠꯂꯤꯕ ꯊꯥ ꯑꯁꯤꯒꯤ 4 ꯑꯃꯗꯤ 5ꯗ ꯑꯥꯏꯟꯅ ꯊꯤꯡꯈ꯭ꯔꯕ ꯇꯣꯉꯥꯟ ꯇꯣꯉꯥꯟꯕ ꯂꯥꯜꯍꯧꯂꯨꯞꯀꯤ ꯀꯦꯗꯔꯁꯤꯡ ꯐꯥꯒꯠꯈ꯭ꯔꯦ ꯍꯥꯏꯔꯤ꯫ ꯑꯃꯗꯤ ꯀꯨꯝꯁꯤ ꯆꯍꯤꯒꯤꯁꯨ ꯌꯥꯎꯁꯪ ꯑꯍꯧꯕ ꯅꯨꯃꯤꯠꯇꯒꯤ ꯁ꯭ꯄꯣꯔꯠ ꯀꯌꯥ ꯄꯥꯡꯊꯣꯛꯄ, ꯂꯝꯕꯤꯗ ꯊꯧꯔꯤ ꯊꯠꯄ, ꯑꯕꯦꯔ ꯇꯩꯅꯕꯒꯤ ꯆꯥꯡ ꯌꯥꯝꯅ ꯋꯥꯡꯈꯤ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯃꯅꯤꯄꯨꯔꯤ ꯏ-ꯄꯥꯎ ꯃꯇꯥꯡ ꯑꯁꯤꯗ ꯂꯣꯏꯁꯤꯟꯖꯔꯦ꯫ ꯃꯈꯥ ꯇꯥꯕ ꯃꯃꯤ ꯇꯤꯚꯤꯅ ꯁꯟꯗꯣꯛꯆꯕ ꯄꯥꯎꯒꯤꯗꯃꯛ ꯃꯤꯠꯌꯦꯡ ꯇꯥꯗꯨꯅ ꯂꯩꯕꯤꯌꯨ꯫ ꯁꯨ ꯃꯃꯤ ꯇꯤꯚꯤꯒꯤ ꯃꯈꯜ ꯃꯊꯦꯜ ꯀꯌꯥꯒꯤ ꯆꯦꯅꯦꯜ ꯑꯃꯗꯤ ꯑꯇꯣꯞꯄ ꯆꯦꯅꯦꯜ ꯀꯌꯥ ꯑꯗꯣꯝꯒꯤ ꯃꯣꯕꯥꯏꯜ ꯐꯣꯟ ꯅꯠꯇ꯭ꯔꯒꯅ ꯇꯦꯂꯤꯚꯤꯖꯟꯗ ꯌꯦꯡꯕ ꯌꯥꯔꯒꯅꯤ꯫ ꯀꯦꯕꯜ ꯋꯦꯌꯔ ꯇꯤꯡꯕꯒꯤ ꯃꯊꯧ ꯇꯥꯗ꯭ꯔꯕ ꯄꯨꯡ 24 ꯆꯨꯞꯅ ꯌꯦꯡꯕ ꯌꯥꯔꯕ ꯑꯅꯧꯕ ꯇꯦꯛꯅꯣꯂꯣꯖꯤ ꯑꯁꯤ ꯂꯥꯞꯅ ꯃꯅꯤꯄꯨꯔꯒꯤ ꯃꯄꯥꯟꯗ ꯂꯩꯕꯤꯔꯤꯕ ꯏꯔꯩꯆꯥꯁꯤꯡꯅꯁꯨ ꯂꯥꯏꯅ ꯌꯦꯡꯕ ꯌꯥꯔꯒꯅꯤ꯫ ꯀꯔꯝꯅ? ꯑꯗꯣꯝꯒꯤ ꯃꯣꯕꯥꯏꯜ ꯐꯣꯟꯗ ꯅꯠꯇ꯭ꯔꯒꯅ ꯇꯦꯂꯤꯚꯤꯖꯟꯗ ꯍꯥꯞꯇꯨꯅ ꯁꯟꯗꯣꯛꯆꯔꯤꯕ ꯆꯦꯅꯦꯜꯁꯤꯡ ꯑꯁꯤ ꯌꯦꯡꯒꯅꯤ ꯍꯥꯏꯕꯒꯤ ꯃꯔꯝꯗ ꯑꯀꯨꯞꯄ ꯃꯔꯣꯜ ꯈꯪꯕꯤꯅꯤꯡꯕꯁꯤꯡꯅ 9233577337ꯗ ꯀꯣꯜ ꯇꯧꯕꯤꯔꯛꯎ꯫ ꯃꯇꯝ ꯆꯨꯞꯄꯗ ꯃꯃꯤ ꯇꯤꯚꯤꯕꯨ ꯁꯄꯣꯔꯠ ꯇꯧꯕꯤꯔꯤꯕꯁꯤꯡꯕꯨ ꯃꯃꯤ ꯇꯤꯚꯤꯅ ꯇꯧꯕꯤꯃꯜ ꯈꯪꯕ ꯎꯠꯆꯔꯤ꯫ ꯃꯤꯌꯥꯝꯒꯤ ꯈꯨꯗꯣꯡꯆꯥꯅꯕꯒꯤꯗꯃꯛ ꯀꯦꯕꯜ ꯋꯦꯌꯔ ꯄꯨꯁꯤꯟꯗ꯭ꯔꯕꯁꯨ ꯃꯃꯤ ꯇꯤꯚꯤꯒꯤ ꯃꯈꯜ ꯃꯊꯦꯜ ꯀꯌꯥꯒꯤ ꯆꯦꯅꯦꯜ ꯑꯃꯗꯤ ꯑꯇꯣꯞꯄ ꯆꯦꯅꯦꯜ ꯀꯌꯥ ꯑꯗꯣꯝꯒꯤ ꯃꯣꯕꯥꯏꯜ ꯐꯣꯟ ꯅꯠꯇ꯭ꯔꯒꯅ ꯇꯦꯂꯤꯚꯤꯖꯟ